ꯑꯉꯥꯡꯒꯤ ꯍꯧꯖꯤꯛꯀꯤ ꯄꯥꯂꯤꯜ ꯍꯥꯏꯗꯨꯗ ꯑꯩꯅ, "ꯄꯥꯂꯤꯜ, ꯃꯤ ꯂꯩꯕ꯭ꯔꯥ ꯏ ꯄꯤꯒꯦ?" ꯍꯥꯏꯕ ꯑꯩꯅ ꯑꯩ ꯍꯪꯉꯤ꯫ ꯍꯪꯕꯗ ꯃꯥꯅ, "ꯑꯩ ꯍꯪꯉꯒ ꯍꯥꯏꯔꯛꯀꯦ" ꯍꯥꯏꯕ, ꯊꯥꯔꯛꯀꯦ ꯍꯥꯏꯕ, ꯑꯗꯨꯃꯥꯏꯅ ꯇꯧꯔꯒ ꯊꯥꯔꯛꯈꯤꯕꯅꯤ꯫ ꯑꯗꯨꯗꯒꯤ ꯑꯇꯥꯔ, ꯃꯣꯏꯗꯤ ꯑꯗꯨꯝ ꯍꯥꯟꯅ ꯇꯧꯕ ꯃꯤꯅꯤ꯫ ꯑꯗꯨ ꯑꯩꯅ, "ꯗꯣꯅꯔ ꯂꯩꯕ꯭ꯔꯥ?" "ꯂꯩꯇ꯭ꯔꯁꯨ ꯏꯁꯥꯗꯩ ꯄꯤꯒꯦꯅ" ꯑꯗꯨꯝ ꯄꯤ꯫ ꯃꯪꯒꯤꯖꯥꯎ, ꯑꯗꯨꯝ ꯏꯁꯥꯗꯒꯤ ꯄꯤꯖꯒꯦ꯫ ꯕꯤꯖꯦꯟ, ꯃꯤ ꯂꯩꯕ꯭ꯔꯥ? "ꯂꯩꯇ꯭ꯔꯁꯨ ꯏꯁꯥꯗꯩ ꯄꯤꯒꯦ" ꯍꯥꯏꯔꯒ ꯃꯣꯏꯁꯦ ꯑꯗꯨꯝ ꯂꯥꯛꯏ꯫ ꯑꯗꯨꯝ ꯑꯩꯅ ꯀꯦꯁ ꯏ ꯂꯧꯒꯦ ꯍꯥꯏꯕ ꯂꯥꯛꯑꯀꯥꯟꯗ ꯑꯩ ꯍꯥꯏꯔꯛꯀꯦ ꯍꯥꯏꯔꯒ ꯑꯗꯨꯃꯥꯏꯅ ꯇꯧꯔꯒ ꯏ ꯂꯩꯒꯦ ꯍꯥꯏꯕ ꯂꯥꯛꯑꯀꯥꯟꯗ ꯑꯩꯅ ꯇꯧꯔꯒ ꯑꯩꯅ ꯃꯄꯥꯟꯗ ꯂꯩꯍꯧꯔꯒ ꯑꯅꯥꯕꯒꯤ ꯃꯤꯗꯨꯒ ꯆꯦ ꯆꯥꯡ ꯄꯥꯏꯔꯒ ꯑꯩꯅ ꯏ ꯄꯤꯔꯤꯕ ꯃꯤꯗꯨꯒ ꯊꯥꯖꯤꯟꯈꯤꯕꯅꯤ꯫ ꯑꯃꯕꯨ ꯂꯩꯈ꯭ꯔꯗꯤ ꯌꯥꯔꯦ, ꯃꯣꯏ ꯆꯦꯛ ꯇꯧꯋꯤ꯫ ꯆꯦꯛ ꯇꯧꯕ ꯃꯇꯝꯗ ꯈꯨꯗꯥꯡꯁꯤꯗ ꯅꯤꯗꯜ ꯃꯈꯨꯟ ꯇꯥꯔꯒꯗꯤ ꯂꯧꯗꯦ꯫ ꯑꯩꯅ 4,500 ꯄꯤꯌꯨ ꯍꯥꯏ꯫ ꯑꯗ ꯌꯥꯝꯃꯜꯂꯤ ꯈꯣꯠꯃꯜꯂꯦꯅ 4 ꯄꯤꯔꯝꯕꯁꯨ ꯌꯥꯎꯏ, ꯑꯗꯩ 3,500 ꯄꯤꯔꯝꯕꯁꯨ ꯌꯥꯎꯏ꯫ ꯌꯥꯝ ꯌꯥꯝꯃꯕꯅꯤ, ꯆꯍꯤ 20ꯃꯨꯛ ꯁꯨꯔꯦ꯫ ꯅꯣꯡꯃꯗ ꯀꯌꯥꯃꯨꯛ ꯄꯤꯕ? ꯅꯣꯡꯃꯗ ꯑꯅꯤ ꯄꯤꯕ ꯌꯥꯎꯏ, ꯑꯍꯨꯝ ꯄꯤꯕ ꯌꯥꯎꯏ꯫ ꯑꯗꯒꯤ ꯄꯤꯗꯕꯁꯨ, ꯁꯨꯡꯄꯤ ꯄꯤꯗꯕꯁꯨ ꯌꯥꯎꯏ꯫ ꯀꯔꯝ ꯀꯔꯝꯕ ꯍꯣꯁꯄꯤꯇꯥꯜꯗ ꯁꯄ꯭ꯂꯥꯏ ꯇꯧꯕ? ꯕꯥꯕꯤꯅꯥꯒꯤꯁꯨ ꯃꯣꯏ ꯄꯦꯁꯦꯟ ꯇꯧꯔꯒ ꯂꯥꯛꯄ ꯌꯥꯎꯏ, ꯊꯤꯔꯛꯄ ꯌꯥꯎꯏ꯫ ꯑꯗꯨꯒꯨꯝꯕ ꯊꯦꯡꯅꯔꯒꯗꯤ ꯑꯗꯨꯝ ꯗꯣꯅꯔ ꯄꯨꯔꯒ ꯑꯗꯨꯝ ꯆꯠꯍꯟꯈꯤ꯫ ꯖꯦꯅꯤꯝꯁꯀꯤꯁꯨ ꯑꯗꯨꯝ ꯌꯥꯎꯏ, ꯑꯗꯨꯝ ꯆꯠꯍꯟꯈꯤ ꯗꯣꯅꯔ ꯄꯨꯔꯒ꯫ ꯃꯣꯏꯁꯤꯅ ꯁꯨꯃꯥꯏꯅ ꯇꯧꯕꯅꯤ, ꯏ ꯂꯩꯒꯦ, ꯃꯤ ꯂꯩꯒꯗ꯭ꯔꯥ ꯍꯥꯏꯅ ꯍꯪꯉꯛꯄꯅꯤ꯫ ꯑꯅꯋꯥꯔꯒꯤꯁꯨ ꯇꯧꯔꯒ ꯍꯪꯉꯛꯑꯒ ꯄꯤꯕ ꯌꯥꯎꯈ꯭ꯔꯦ꯫ ꯑꯗꯩ ꯄ꯭ꯔꯤꯌꯣꯆꯥꯟꯁꯨ ꯍꯪꯉꯛꯑꯒ ꯍꯧꯖꯤꯛ ꯋꯥꯏ ꯐꯣꯟ ꯇꯧꯔꯛꯑꯝꯃꯤ, ꯊꯕꯛ ꯑꯝꯇ ꯇꯧꯕꯤꯌꯣꯅ꯫ ꯑꯗꯣ ꯑꯩ ꯈꯨꯝꯈꯤꯗ꯭ꯔꯦ꯫ ꯃꯣꯏꯗꯤ ꯑꯩꯈꯣꯏꯗ ꯆꯪꯍꯟꯗꯦ꯫ ꯑꯗꯨꯒꯤꯗꯤ ꯑꯩꯈꯣꯏ ꯃꯄꯥꯟꯗ ꯂꯩꯔꯒ ꯗꯣꯅꯔ ꯊꯥꯖꯟꯕꯅꯤ ꯇꯁꯦꯡꯅ꯫ ꯍꯥꯏꯕꯗꯤ ꯃꯥꯅ ꯗꯣꯅꯔ ꯑꯣꯏꯔꯤꯕ ꯑꯉꯥꯡꯁꯤꯡꯗ ꯄꯩꯁꯥ ꯄꯤꯔꯤꯁꯦ, ꯅꯪꯅ ꯏ ꯄꯤꯔꯝꯕꯁꯤꯒꯤ ꯌꯣꯟꯕꯒꯤ ꯄꯩꯁꯥꯅꯦ ꯍꯥꯏꯔ ꯄꯤꯕ ꯅꯠꯇꯦꯕ꯫ ꯑꯉꯥꯡꯁꯤꯡꯁꯦ ꯅꯪ ꯏ ꯄꯤꯔꯝꯕꯒꯤ ꯊꯥꯎ ꯍꯥꯜꯂꯣ, ꯀꯩꯅꯣꯝ ꯆꯥꯎ ꯍꯥꯏꯔꯒ ꯄꯩꯁꯥ ꯈꯔ ꯄꯤꯕꯒꯤ ꯃꯑꯣꯡꯅꯦ꯫ ꯑꯩꯅ 2,500, 3,500ꯗ ꯂꯧꯔꯛꯄꯅꯤ, ꯅꯣꯏ ꯄꯩꯁꯥꯁꯨ ꯁꯤꯌꯥꯔ ꯐꯪꯉꯦ ꯍꯥꯏꯔꯒ ꯄꯤꯕ ꯅꯠꯇꯦꯕ꯫ ꯑꯗꯣ ꯃꯥꯅ ꯃꯌꯥꯝꯁꯤꯅ ꯃꯥꯒꯤ ꯏꯃꯨꯡ ꯃꯅꯨꯡꯒꯤ ꯑꯅꯥꯕ ꯂꯩꯕꯒꯤ ꯃꯇꯦꯡ ꯄꯥꯡꯕꯤꯌꯨ ꯍꯥꯏꯅ ꯕ꯭ꯂꯗ ꯗꯣꯅꯦꯠ ꯇꯧꯍꯜꯂꯒ ꯃꯣꯏꯗꯒꯤ ꯑꯃꯨꯛ ꯀꯩꯅꯣ ꯇꯧꯕꯅꯤ꯫ ꯑꯗꯨꯒ ꯑꯉꯥꯡꯁꯤꯅ ꯃꯃꯥꯡꯗꯁꯨ ꯍꯥꯏꯕꯗ ꯃꯥꯁꯦ ꯐꯦꯕ꯭ꯔꯨꯋꯥꯔꯤ ꯁ꯭ꯋꯥꯏꯗꯒꯤ ꯍꯧꯔꯛꯑꯦ ꯍꯥꯏ꯫ ꯍꯧꯖꯤꯛ ꯃꯦꯅꯤ, ꯊꯥ 5ꯅꯤ, ꯊꯥ 4ꯃꯨꯛꯀꯤ ꯒꯦꯞꯁꯤꯗ ꯑꯉꯥꯡꯁꯤ ꯏ ꯑꯍꯨꯝꯂꯛ ꯄꯤꯔꯦ꯫ ꯑꯗꯣ ꯉꯁꯥꯏ ꯑꯍꯟꯁꯤꯅꯁꯨ ꯍꯥꯏꯕꯗ ꯌꯥꯎꯈꯤꯕ ꯃꯇꯨꯡ ꯏꯟꯅ ꯆꯍꯤ ꯊꯥ ꯀꯌꯥ ꯁꯨꯏ ꯁꯨꯗꯦ ꯈꯣꯠꯇꯦ ꯀꯩꯝꯇ ꯌꯦꯡꯗꯕꯤꯗ ꯌꯦꯇꯨꯝ ꯃꯈꯨꯟꯕꯨ ꯂꯩꯇ꯭ꯔꯒꯗꯤ ꯑꯗꯨꯝ ꯏ ꯄꯤꯕ ꯌꯥꯏ ꯍꯥꯏꯕꯁꯦ, ꯁꯤꯗ ꯆꯦꯟꯅꯔꯤꯕ ꯔꯤꯝꯁꯀꯤ ꯁ꯭ꯇꯥꯐꯈꯩꯁꯦ, ꯁꯤꯁꯨ ꯑꯀꯟꯕ ꯆꯩꯔꯥꯛ ꯄꯤꯍꯟꯅꯤꯡꯉꯤ꯫ ꯍꯥꯏꯕꯗꯤ ꯕ꯭ꯂꯗ ꯗꯣꯅꯦꯠ ꯇꯧꯕ ꯍꯥꯏꯁꯦ ꯄꯪꯌꯥ ꯌꯥꯕꯁꯨ ꯅꯠꯇꯦ꯫ ꯑꯩꯈꯣꯏꯅ ꯏ ꯄꯤꯅꯕ ꯅꯠꯇ꯭ꯔꯒ ꯕ꯭ꯂꯗ ꯗꯣꯅꯦꯁꯟ ꯀꯦꯝꯞ ꯑꯃ ꯁꯤꯟ ꯇꯥꯔꯒꯗꯤ ꯌꯥꯝ ꯀꯨꯞꯊꯅ ꯍꯪꯉꯦ ꯑꯉꯥꯡꯁꯤꯡꯁꯤꯗ꯫ ꯑꯍꯤꯡ ꯇꯨꯝꯃꯛꯄ꯭ꯔꯥ, ꯀꯔꯤ ꯆꯥꯔꯛꯏ ꯆꯥꯔꯛꯇꯦ, ꯏ ꯄꯤꯅꯤꯡꯕꯅ ꯕ꯭ꯂꯗ ꯗꯣꯅꯦꯠ ꯑꯣꯏꯅꯤꯡꯕ ꯑꯉꯥꯡ ꯃꯌꯥꯝꯗ ꯑꯗꯨꯃꯥꯏꯅ ꯅꯤꯇꯤ ꯅꯤꯌꯣꯝ ꯃꯌꯥꯝ ꯄꯤꯁꯤꯟꯕꯁꯤꯅ ꯏ ꯄꯤꯕ ꯌꯥꯗꯕ, ꯑꯗꯒꯤ ꯐꯦꯃꯤꯂꯤꯈꯩꯅ ꯏ ꯀꯥꯞꯄꯨꯔꯒ ꯇꯉꯥꯏ ꯐꯗꯕꯗꯒꯤ ꯏꯁꯦ ꯁꯤꯡꯅꯕ ꯆꯠꯄꯗ ꯅꯤꯇꯤ ꯅꯤꯌꯣꯝ ꯃꯌꯥꯝꯁꯤꯅ ꯏ ꯄꯤꯕ ꯉꯝꯗꯕꯗꯒꯤ ꯂꯩꯕ ꯐꯤꯕꯝꯁꯤ ꯂꯥꯛꯈ꯭ꯔꯤꯅꯦꯕ꯫ ꯁꯨꯃꯥꯏꯅ ꯂꯥꯛꯍꯟꯕ ꯕ꯭ꯂꯗ ꯕꯦꯡ ꯑꯃꯅ ꯁꯨꯝ ꯑꯉꯥꯡꯁꯤꯡ ꯑꯅꯤ ꯑꯍꯨꯝꯂꯛ ꯄꯤꯕꯗ ꯀꯩꯝꯇ ꯈꯪꯗꯅ ꯏ ꯄꯤꯍꯟꯕ ꯍꯥꯏꯁꯦ, ꯁꯤꯗ ꯑꯆꯧꯕ ꯁ꯭ꯇꯥꯐꯁꯤꯡꯁꯤ ꯃꯔꯛꯇ ꯁꯨꯝꯕ ꯆꯦꯟꯅꯔꯝꯒꯅꯤ ꯍꯥꯏꯕꯒꯤ ꯆꯤꯡꯅꯕ ꯀꯦꯁ ꯂꯩꯁꯦ꯫ ꯑꯗꯣ ꯁꯨꯃꯥꯏꯅ ꯀꯥꯡ ꯈꯣꯡ ꯆꯥꯏꯔꯕ ꯀꯩꯝꯇ ꯊꯤꯖꯤꯟꯕꯤꯅꯕꯒꯤ ꯂꯩꯇꯕꯒꯤ ꯃꯑꯣꯡꯗꯒ ꯃꯈꯣꯏ ꯈꯔꯅ ꯇꯧꯅꯤꯡ ꯇꯧꯅꯤꯡ ꯃꯑꯣꯡ ꯇꯧꯔꯝꯕꯁꯦ꯫ ꯍꯧꯖꯤꯛ ꯃꯤ 800ꯒꯤ ꯃꯊꯛꯇ ꯗꯣꯅꯔ ꯑꯣꯏꯈ꯭ꯔꯦ ꯍꯥꯏꯕ ꯑꯍꯟꯁꯦ ꯔꯤꯝꯁ ꯃꯅꯨꯡ ꯆꯪꯕ ꯌꯥꯗꯦ, ꯃꯥ ꯕ꯭ꯂꯗ ꯕꯦꯡꯗ ꯆꯪꯕ ꯌꯥꯗꯦ꯫ ꯑꯗꯨꯕꯨ ꯍꯧꯖꯤꯛꯇꯤ ꯀꯔꯕꯥꯔꯁꯤ ꯆꯠꯊꯔꯤꯕ꯫ ꯑꯗꯨꯗꯤ ꯃꯥꯒ ꯈꯨꯠꯄꯨ ꯑꯣꯏꯕ ꯃꯥꯒꯤ ꯈꯨꯠꯂꯣꯏꯅꯃꯛ ꯌꯥꯝꯅ ꯕꯦꯡꯁꯤꯗ ꯂꯩꯔꯤꯁꯦ ꯁ꯭ꯇꯥꯐ ꯌꯥꯎꯗꯅ ꯃꯁꯤ ꯊꯕꯛꯁꯤ ꯇꯧꯕ ꯌꯥꯕ ꯑꯔꯥꯏꯕ ꯊꯕꯛ ꯅꯠꯇꯦ ꯍꯥꯏꯇꯥꯔꯦ꯫ ꯑꯗꯨꯅ ꯁꯤꯗ ꯀꯩꯒꯨꯝꯕ ꯈꯔ ꯆꯦꯟꯅꯔꯝꯒꯅꯤ ꯍꯥꯏꯕꯒꯤ ꯆꯤꯡꯅꯕ ꯂꯩ꯫ ꯑꯗꯨꯅ ꯔꯤꯝꯁꯀꯤ ꯑꯣꯊꯣꯔꯤꯇꯤꯅ ꯃꯔꯤ ꯂꯩꯅꯕ ꯑꯣꯊꯣꯔꯤꯇꯤꯅ ꯃꯁꯤ ꯑꯀꯟꯕ ꯆꯤꯟꯗꯥꯡ ꯂꯧꯈꯠꯀꯗꯧꯕꯅꯤ꯫ ꯑꯗꯨꯒ ꯉꯁꯥꯏ ꯃꯥꯅ ꯄꯟꯕ ꯃꯇꯨꯡ ꯏꯟꯅ ꯔꯤꯝꯁꯀꯤ ꯁꯦꯀ꯭ꯌꯨꯔꯤꯇꯤ ꯑꯣꯏꯕꯗ ꯄ꯭ꯔꯤꯌꯣꯆꯥꯟ, ꯏꯕꯣꯆꯧ, ꯏꯉꯣꯆꯥ, ꯑꯗꯨꯒ ꯑꯦꯇꯦꯟꯗꯦꯟ ꯑꯣꯏꯕ ꯑꯟꯋꯥꯔ, ꯇꯦꯛꯅꯤꯁꯤꯌꯥꯟ ꯁꯥꯟꯇ, ꯑꯗꯨꯒ ꯉꯁꯥꯏ ꯗꯥꯛꯇꯔ ꯁꯦꯄꯤꯌꯣ ꯍꯥꯏꯁꯦ ꯁꯦꯅꯥꯄꯇꯤꯅꯤ ꯍꯥꯏ, ꯃꯥꯒꯤ ꯊ꯭ꯔꯨꯗꯒꯤ ꯑꯦꯂꯦꯛꯁ ꯑꯗꯨꯒ ꯄꯨꯁꯄꯥꯁꯨ ꯀꯧꯕ ꯑꯦꯇꯦꯟꯗꯦꯟ ꯑꯃꯁꯤꯅ ꯏ ꯂꯧꯕ ꯂꯥꯛꯄꯁꯦ ꯄꯩꯁꯥ ꯑꯗꯨꯝ ꯄꯨꯔꯒ ꯂꯥꯛꯆꯩ ꯍꯥꯏ, ꯃꯉꯣꯟꯗ ꯄꯩꯁꯥ ꯄꯤꯔꯝꯕ ꯏꯁꯤ ꯄꯨꯈꯤ ꯍꯥꯏ꯫ ꯑꯗꯨꯒ ꯑꯇꯣꯞꯄ ꯍꯣꯁꯄꯤꯇꯥꯜ ꯃꯌꯥꯝꯒꯤ ꯏ ꯄꯤꯅꯕꯒꯤ ꯃꯥꯒꯤ ꯕ꯭ꯂꯗ ꯁꯦꯝꯄꯜ ꯂꯧꯐꯝ ꯑꯗꯨꯒ ꯕ꯭ꯂꯗ ꯗꯣꯅꯦꯠ ꯇꯧꯐꯝꯁꯦ ꯔꯤꯝꯁ ꯑꯣꯏꯔꯤ꯫ ꯕ꯭ꯂꯗ ꯕꯦꯡ ꯑꯇꯩ ꯁꯤꯖꯤꯟꯅꯗꯦ꯫ ꯑꯗꯨꯅ ꯔꯤꯝꯁꯁꯦ ꯃꯣꯏꯒꯤ ꯑꯣꯏꯕ ꯌꯥꯝ ꯆꯥꯎꯅ ꯁꯤꯖꯤꯟꯅꯕ ꯑꯣꯏꯕꯅꯤꯅ ꯔꯤꯝꯁꯀꯤ ꯃꯅꯨꯡꯗ ꯂꯩꯕ ꯁ꯭ꯇꯥꯐ ꯈꯔ ꯁꯨꯡꯁꯣꯏ ꯁꯣꯏꯗꯅ ꯆꯦꯟꯅꯔꯝꯒꯅꯤ ꯍꯥꯏꯕꯁꯦ ꯑꯩꯈꯣꯏꯒꯤ ꯑꯆꯧꯕ ꯊꯥꯖꯕ ꯑꯃꯁꯨ꯫ ꯑꯦꯛꯁꯟ ꯂꯧꯈꯠꯄ ꯍꯥꯏꯕꯁꯦ ꯑꯩꯈꯣꯏꯒꯤ ꯁꯥꯏꯠꯇꯒꯤꯗꯤ ꯁꯤꯅꯤꯌꯔ ꯃꯤꯑꯣꯏꯁꯤꯡꯁꯦ ꯗꯟꯗꯤ ꯄꯤꯕ ꯌꯥꯕ ꯈꯣꯠꯄ ꯑꯩꯈꯣꯏꯒꯤ ꯑꯣꯏꯕ ꯂꯩꯇꯕꯅꯤꯅ ꯑꯥꯏꯟꯒꯤ ꯑꯣꯏꯕ ꯊꯕꯛꯁꯤꯡ ꯂꯧꯈꯠꯅꯕ ꯍꯥꯏꯇꯥꯔꯦ꯫ ꯑꯩꯈꯣꯏ ꯔꯤꯝꯁꯀꯤ ꯑꯣꯊꯣꯔꯤꯇꯤꯁꯤꯡꯗ ꯃꯣꯏꯒꯤ ꯁ꯭ꯇꯥꯐꯁꯤꯡ ꯑꯁꯤꯒꯤ ꯂꯤꯁ ꯃꯈꯣꯏ ꯃꯁꯥꯃꯛꯅ ꯄꯤꯍꯜꯂꯀꯥꯟꯗꯨꯗ ꯃꯈꯣꯏꯒꯤ ꯂꯩꯔꯤꯕ ꯃꯔꯤ ꯂꯩꯅꯕ ꯑꯩꯈꯣꯏꯒꯤ ꯃꯤꯑꯣꯏꯁꯤꯡꯗ ꯃꯣꯏꯁꯦ ꯁꯤꯟꯅꯔꯀꯥꯟꯗ ꯑꯥꯏꯟꯒꯤ ꯑꯣꯏꯕ ꯑꯦꯛꯁꯟ ꯂꯧꯈꯠꯅꯕ ꯑꯩꯈꯣꯏꯅ ꯇꯛꯁꯤꯟꯕꯒꯤ ꯄ꯭ꯔꯦꯁꯔ ꯄꯤꯕ ꯈꯣꯠꯄ ꯑꯩꯈꯣꯏꯅ ꯑꯣꯏꯖꯅꯤꯡꯉꯤ꯫ ꯁꯤ ꯄꯨꯂꯤꯁꯇ ꯁꯤꯟꯅꯒꯅꯤ, ꯕꯠ ꯑꯩꯈꯣꯏꯁꯦ ꯃꯣꯏ ꯄꯨꯗ꯭ꯔꯤꯉꯩꯗ ꯔꯤꯝꯁꯀꯤ MS ꯅꯠꯇ꯭ꯔꯒ ꯗꯥꯏꯔꯦꯛꯇꯔ ꯖꯒꯥꯗ ꯄꯨꯔꯀꯥꯟꯗ ꯃꯣꯏꯒꯤ ꯂꯩꯔꯤꯕ ꯁ꯭ꯇꯥꯐꯁꯤꯡꯁꯦ ꯃꯣꯏꯒꯤ ꯃꯥꯡ ꯍꯥꯏꯍꯜꯂꯀꯥꯟꯗ ꯃꯣꯏ ꯔꯤꯝꯁꯀꯤ ꯂꯩꯕ ꯄꯨꯂꯤꯁ ꯕ꯭ꯔꯤꯒꯦꯗꯅꯁꯨ ꯐꯥꯔꯁꯨ ꯑꯗꯨꯒꯤ ꯇꯣꯉꯥꯟꯕ ꯀꯩꯅꯣ ꯄ꯭ꯔꯣꯁꯤꯗ꯭ꯌꯨꯔꯗꯨꯗꯤ ꯑꯁꯨꯝ ꯑꯗꯒꯤ ꯄꯨꯟꯅ ꯇꯧꯃꯤꯟꯅꯔꯦ꯫ ꯑꯅꯥ ꯂꯥꯏꯌꯦꯡ ꯆꯠꯊꯕꯗ ꯅꯣꯡ ꯅꯣꯡꯃꯒꯤ ꯏꯒꯤ ꯑꯣꯏꯕ ꯑꯋꯥꯠꯄꯁꯤꯡ ꯍꯦꯟꯒꯠꯂꯛꯄ, ꯑꯗꯩ ꯑꯁꯨꯝ ꯑꯋꯥꯠꯄꯁꯤꯡ ꯑꯁꯤ ꯃꯦꯟꯈꯠꯄ ꯉꯝꯅꯕ ꯂꯅꯥꯏ ꯑꯣꯏꯕ ꯃꯤꯑꯣꯏ ꯀꯌꯥ ꯑꯃꯗꯤ ꯇꯣꯉꯥꯟ ꯇꯣꯉꯥꯟꯕ CSO organisation ꯀꯌꯥꯅ ꯕ꯭ꯂꯗ ꯗꯣꯅꯔꯁꯤꯡ ꯃꯁꯤꯡ ꯍꯦꯟꯒꯠꯅꯕ ꯑꯃꯗꯤ ꯕ꯭ꯂꯗ ꯗꯣꯅꯔ ꯀꯌꯥꯕꯨ ꯄꯨꯛꯅꯤꯡ ꯊꯧꯒꯠꯅꯕ ꯍꯣꯠꯅꯔꯤꯉꯩ ꯇꯥꯂꯛ ꯑꯁꯤꯗ ꯌꯥꯝꯅ ꯍꯪꯒꯣꯏꯅꯤꯡꯉꯥꯏ ꯑꯣꯏꯕ ꯑꯗꯨꯒ ꯌꯥꯝꯅꯁꯨ ꯄꯥꯛꯊꯣꯛꯇꯕ ꯊꯧꯗꯣꯛ ꯑꯃ ꯑꯣꯏꯅ ꯂꯝꯕꯤ ꯂꯩꯖꯗ꯭ꯔꯕ ꯑꯅꯥꯕ ꯂꯥꯌꯦꯡꯕꯒꯤ ꯏꯗꯤ ꯗꯔꯀꯥꯔ ꯂꯩꯕ ꯃꯤꯑꯣꯏ ꯀꯌꯥꯗꯒꯤ ꯄꯩꯁꯥ ꯂꯧꯊꯣꯛꯇꯨꯅ, ꯑꯃꯨꯛ ꯄꯩꯁꯥ ꯂꯧꯊꯣꯛꯏꯕ ꯃꯤꯑꯣꯏꯁꯤꯡ ꯑꯁꯤꯅ ꯃꯁꯥꯒꯤ ꯑꯣꯏꯕ ꯃꯁꯥ ꯑꯣꯏꯕ ꯃꯔꯦꯡ ꯃꯤ ꯊꯝꯗꯨꯅ ꯗꯣꯅꯔ ꯀꯌꯥꯕꯨ ꯏ ꯄꯤꯖꯅꯤꯡꯕ, ꯚꯣꯂꯟꯇꯔꯤ ꯕ꯭ꯂꯗ ꯗꯣꯅꯦꯠ ꯇꯧꯅꯤꯡꯕ ꯀꯌꯥꯕꯨ ꯈꯣꯝꯃꯀꯥꯟꯗ ꯃꯈꯣꯏꯕꯨ ꯁꯤꯖꯤꯟꯅꯔꯀꯥꯟꯗ ꯄꯩꯁꯥ ꯇꯥꯟꯕꯒꯤ ꯂꯝꯕꯤꯗ ꯁꯤꯖꯤꯟꯅꯔꯝꯕꯒꯤ ꯊꯧꯗꯣꯛ ꯑꯩꯈꯣꯏꯅ ꯊꯦꯡꯅꯖꯕꯅꯤ꯫ ꯍꯥꯏꯔꯤꯕ ꯃꯤꯑꯣꯏ, ꯑꯩꯒꯤ ꯅꯥꯀꯟꯗ ꯐꯝꯃꯤꯕ ꯃꯤꯑꯣꯏꯁꯤꯡ ꯑꯁꯤ ꯃꯃꯥꯡꯊꯛꯇꯁꯨ ꯐꯥꯈ꯭ꯔꯦ ꯍꯥꯏ, ꯁꯤꯒꯨꯝꯕ ꯊꯧꯗꯣꯛꯁꯤꯡꯒꯤ ꯃꯇꯨꯡ ꯏꯟꯅ꯫ ꯑꯗꯨꯕꯨ ꯀꯔꯤꯒꯨꯝꯕ ꯃꯔꯥꯜ ꯑꯃꯠꯇ ꯄꯤꯗꯅ, ꯗꯟꯗꯤ ꯑꯃꯠꯇ ꯄꯤꯗꯅ ꯃꯣꯏ ꯊꯥꯗꯣꯔꯛꯄꯗꯒꯤ ꯊꯕꯛꯁꯤ ꯃꯈꯥ ꯇꯥꯅ ꯇꯧꯔꯛꯄꯅꯤ ꯍꯥꯏꯕꯒꯤ ꯃꯆꯤꯟꯗꯒꯤ ꯐꯣꯡꯗꯣꯛꯄꯁꯨ ꯂꯩꯔꯤ꯫ ꯑꯗꯨꯒ ꯍꯥꯏꯔꯤꯕ ꯊꯕꯛꯁꯤꯡ ꯑꯁꯤꯗ ꯔꯤꯝꯁꯀꯤ ꯁꯦꯀ꯭ꯌꯨꯔꯤꯇꯤ ꯑꯣꯏꯔꯤꯕ ꯃꯤꯑꯣꯏꯁꯤꯡ ꯂꯣꯏꯅꯅ ꯃꯁꯤꯗ ꯂꯩꯕ ꯁ꯭ꯇꯥꯐ ꯈꯔꯁꯨ ꯆꯦꯟꯅꯩ ꯍꯥꯏꯕꯒꯤ ꯆꯤꯡꯅꯕ ꯂꯩꯔꯦ꯫ ꯃꯈꯣꯏꯅꯁꯨ ꯍꯥꯏꯖꯕꯁꯨ ꯑꯗꯨꯝ ꯌꯥꯎꯔꯤ꯫ ꯑꯗꯨ ꯍꯥꯏꯔꯤꯕꯁꯤꯡ ꯑꯁꯤ ꯂꯩꯔꯕꯗꯨ ꯃꯥꯅꯁꯨ ꯊꯧꯗꯣꯛ ꯊꯣꯛꯈ꯭ꯔꯦ ꯍꯥꯏꯔꯀꯥꯟꯗ ꯔꯤꯝꯁꯀꯤ ꯑꯣꯊꯣꯔꯤꯇꯤꯅ ꯀꯩꯝꯇ ꯌꯦꯡꯁꯤꯟꯗꯅ ꯑꯗꯨꯝ ꯀꯅꯥꯒꯨꯝꯕ ꯈꯔꯅ ꯆꯪꯉꯛꯑꯒ ꯇꯧꯅꯤꯡꯕ ꯃꯑꯣꯡꯗ ꯇꯧꯔ ꯈꯣꯠꯂꯒ ꯚꯣꯂꯟꯇꯔꯤꯂꯤ ꯕ꯭ꯂꯗ ꯗꯣꯅꯦꯠ ꯇꯧꯅꯤꯡꯉꯤꯕ ꯃꯤꯑꯣꯏꯁꯤꯡꯗꯒꯤ ꯑꯩꯈꯣꯏꯅ ꯄꯩꯁꯥ ꯇꯥꯟꯕꯒꯤ ꯊꯕꯛ ꯆꯠꯊꯕꯁꯦ ꯑꯁꯤ ꯌꯥꯝ ꯂꯥꯏꯕꯛ ꯊꯤꯕꯅꯤ꯫ ꯑꯗꯨꯒ ꯊꯧꯗꯣꯛ ꯑꯁꯤ ꯀꯦꯁ ꯑꯁꯤꯅ ꯇꯔꯥꯏꯅ ꯂꯧꯗꯕꯒ ꯂꯣꯏꯅꯅ ꯍꯥꯏꯔꯤꯕ ꯃꯤꯑꯣꯏꯁꯤꯡ ꯑꯁꯤꯒꯤ ꯃꯊꯛꯇ ꯆꯞ ꯆꯥꯕ ꯑꯥꯏꯟꯒꯤ ꯑꯣꯏꯕ ꯆꯩꯔꯥꯛꯁꯤꯡ ꯄꯤꯕꯤꯅꯕ, ꯑꯗꯨꯒ ꯂꯣꯏꯅꯅ ꯑꯁꯤꯒꯨꯝꯕ ꯊꯕꯛꯁꯤꯡꯁꯦ ꯊꯣꯛꯇꯅꯕ, ꯃꯔꯥꯜ ꯂꯩꯖꯗꯕ, ꯆꯝꯖꯕ, ꯕ꯭ꯂꯗ ꯗꯣꯅꯦꯠ ꯇꯧꯅꯤꯡꯕ ꯃꯤꯑꯣꯏ ꯀꯌꯥꯕꯨ ꯁꯤꯖꯤꯟꯅꯔꯀꯥꯟꯗ ꯁꯦꯟꯗꯥꯟ ꯂꯝꯕꯤꯔꯣꯝꯗ ꯁꯤꯖꯤꯟꯅꯔꯤꯕꯁꯦ, ꯃꯁꯤ ꯌꯥꯝꯅ ꯆꯥꯎꯕ ꯗꯟꯗꯤ ꯄꯤꯕꯤꯅꯕꯒꯤꯗꯃꯛꯇ ꯃꯔꯤ ꯂꯩꯅꯕꯁꯤꯡꯒꯤ ꯄꯨꯛꯅꯤꯡ ꯆꯤꯡꯁꯤꯟꯖꯔꯤ꯫